Honourable Deputy Chief Minister Nemcha Kipgen ꯑꯃꯁꯨꯡ ꯗꯤꯁꯇ꯭ꯔꯤꯛ ꯑꯦꯗꯃꯤꯅꯤꯁꯇ꯭ꯔꯦꯁꯟ ꯀꯥꯡꯄꯣꯛꯄꯤꯅ ꯈꯨꯠꯁꯝꯅꯗꯨꯅ State Level Interaction Programme on Direct Benefit Transfer Release for Internally Displaced Peopleꯒꯤ ꯊꯧꯔꯝ ꯚꯤꯗꯤꯑꯣ ꯀꯟꯐꯔꯦꯟꯁꯤꯡꯒꯤ ꯈꯨꯠꯊꯥꯡꯗ ꯁꯔꯨꯛ ꯌꯥꯃꯤꯟꯅꯈꯤ꯫ ꯃꯤꯅꯤꯁꯇꯔ ꯅꯦꯝꯆꯥ ꯀꯤꯞꯒꯦꯟꯅ IDPꯁꯤꯡꯅ ꯋꯥꯀꯠꯁꯤꯡ ꯃꯨꯟꯅ ꯇꯥꯔꯕ ꯃꯇꯨꯡ ꯌꯨꯅꯤꯌꯟ ꯍꯣꯝ ꯃꯤꯅꯤꯁꯇꯔꯗ ꯋꯥꯐꯝꯁꯤꯡ ꯄꯨꯈꯠꯀꯅꯤ ꯍꯥꯏꯅ ꯊꯥꯖꯕꯁꯨ ꯄꯤꯈꯤ꯫ ꯉꯥꯃꯨꯟ ꯔꯤꯂꯤꯐ ꯀꯦꯝꯞꯇ ꯆꯠꯊꯔꯤꯕ ꯊꯧꯔꯝ ꯑꯗꯨꯗ ꯗꯤꯄꯨꯇꯤ ꯀꯃꯤꯁꯅꯔ ꯃꯍꯦꯁ ꯆꯧꯙꯨꯔꯤ, ꯁꯨꯄꯔꯤꯟꯇꯦꯟꯗꯦꯟꯠ ꯑꯣꯐ ꯄꯨꯂꯤꯁ ꯑꯕꯤꯅꯥꯚ ꯑꯃꯁꯨꯡ IDP 50ꯃꯨꯛꯅ ꯁꯔꯨꯛ ꯌꯥꯈꯤ꯫ ꯍꯧꯈꯤꯕ ꯐꯦꯕ꯭ꯔꯨꯋꯥꯔꯤꯒꯤ ꯇꯥꯡ 2 ꯅꯨꯃꯤꯠꯇ ꯅꯣꯡꯃꯒꯤ ꯑꯣꯏꯕ ꯗꯤꯁꯇ꯭ꯔꯤꯛ ꯂꯦꯚꯦꯜ ꯇ꯭ꯔꯦꯅꯤꯡ ꯄ꯭ꯔꯣꯒ꯭ꯔꯥꯝ ꯑꯃ ꯀꯥꯡꯄꯣꯛꯄꯤ Sadar Hills Autonomous District Council Conference Hallꯗ ꯄꯥꯡꯊꯣꯛꯈ꯭ꯔꯦ꯫ HPV ꯚꯦꯛꯁꯤꯅꯦꯁꯟꯒꯤ ꯃꯇꯥꯡꯗ ꯆꯠꯊꯔꯤꯕ ꯇ꯭ꯔꯦꯅꯤꯡ ꯄ꯭ꯔꯣꯒ꯭ꯔꯥꯝ ꯑꯗꯨꯗ ꯑꯥꯁꯥ ꯐꯦꯂꯤꯁꯤꯇꯦꯇꯔꯁ ꯑꯃꯁꯨꯡ ꯑꯥꯁꯥ ꯋꯥꯔꯀꯔꯁ 200ꯃꯨꯛꯅ ꯁꯔꯨꯛ ꯌꯥꯈꯤ꯫ ꯗꯤꯁꯇ꯭ꯔꯤꯛ ꯍꯦꯜꯊ ꯁꯣꯁꯥꯏꯇꯤꯒꯤ ꯃꯈꯥꯗ ꯗꯤꯁꯇ꯭ꯔꯤꯛ NCD ꯁꯦꯜ ꯀꯥꯡꯄꯣꯛꯄꯤꯒꯤ ꯃꯤꯠꯌꯦꯡ ꯃꯈꯥꯗ ꯋꯥꯔꯜꯗ ꯀꯦꯟꯁꯔ ꯗꯦ ꯅꯨꯃꯤꯠ PHC ꯒꯝꯐꯖꯣꯜ ꯍꯣꯜꯗ ꯄꯥꯡꯊꯣꯛꯈꯤ꯫ ꯌꯨꯅꯥꯏꯇꯦꯗ ꯕꯥꯏ ꯌꯨꯅꯤꯛ ꯍꯥꯏꯕ ꯍꯤꯔꯝꯗ ꯄꯥꯡꯊꯣꯛꯈꯤꯕ ꯊꯧꯔꯝ ꯑꯗꯨꯗ Free VIS screening on 100,000 women for oral, breast, cervical cancer screening in 100 daysꯒꯤ ꯀꯦꯝꯄꯦꯟꯁꯨ ꯂꯧꯈꯠꯂꯤ꯫ ꯃꯍꯩꯔꯣꯏ ꯈꯨꯟꯅꯥꯏꯒꯤ ꯌꯥꯏꯐꯅꯕ ꯇꯣꯉꯥꯟ ꯇꯣꯉꯥꯟꯕ ꯊꯕꯛ ꯊꯧꯔꯝ ꯀꯌꯥ ꯄꯥꯡꯊꯣꯛꯇꯨꯅ ꯂꯥꯛꯂꯤꯕ PHC ꯒꯝꯐꯖꯣꯜ ꯃꯦꯝꯕꯔꯁꯤꯡ ꯑꯃꯗꯤ CMO ꯀꯥꯡꯄꯣꯛꯄꯤ ꯂꯣꯏꯅꯅ ꯗꯤꯁꯇ꯭ꯔꯤꯛ ꯍꯦꯜꯊ ꯁꯣꯁꯥꯏꯇꯤ ꯀꯥꯡꯄꯣꯛꯄꯤꯒꯤ ꯁ꯭ꯇꯥꯐꯁꯤꯡꯅꯁꯨ ꯁꯔꯨꯛ ꯌꯥꯈꯤ꯫ ꯃꯥꯏ ꯏꯟꯗꯤꯌꯥ ꯃꯥꯏ ꯚꯣꯠꯀꯤ ꯊꯤꯝ ꯃꯈꯥꯗ 16ꯂꯛ ꯁꯨꯕ ꯅꯦꯁꯅꯦꯜ ꯚꯣꯇꯔꯁ ꯗꯦꯒꯤ ꯊꯧꯔꯝ ꯑꯃ ꯀꯥꯡꯄꯣꯛꯄꯤ ꯗꯤꯁꯇ꯭ꯔꯤꯛꯀꯤ Sadar Hills Autonomous District Council Multipurpose Hallꯗ ꯄꯥꯡꯊꯣꯛꯈ꯭ꯔꯦ꯫ ꯃꯁꯤꯒꯤ ꯃꯇꯥꯡꯗ ꯗꯤꯄꯨꯇꯤ ꯀꯃꯤꯁꯅꯔ ꯃꯍꯦꯁ ꯆꯧꯙꯨꯔꯤ IASꯅ ꯅꯨꯃꯤꯠ ꯑꯁꯤ ꯗꯦꯃꯣꯀ꯭ꯔꯦꯁꯤꯒꯤ ꯅꯨꯡꯒꯤ ꯋꯥꯍꯟꯊꯣꯛꯄꯨ ꯅꯤꯡꯁꯤꯡꯕꯅꯤ꯫ ꯃꯍꯥꯛꯅ ꯍꯥꯏ, ꯅꯨꯃꯤꯠ ꯑꯁꯤꯅ ꯚꯣꯠ ꯊꯥꯕ ꯌꯥꯕ ꯃꯤ ꯈꯨꯗꯤꯡꯃꯛꯄꯨ ꯄꯨꯟꯅ ꯊꯕꯛ ꯇꯧꯃꯤꯟꯅꯕ, ꯈꯪꯖꯤꯟꯕ ꯑꯃꯁꯨꯡ ꯃꯤꯄꯨꯝ ꯂꯣꯏꯅꯃꯛ ꯌꯥꯎꯍꯟꯕꯒꯤ ꯈꯨꯗꯣꯡꯆꯥꯕ ꯄꯤꯔꯤ꯫ ꯃꯍꯥꯛꯅ ꯃꯈꯥ ꯇꯥꯅ ꯍꯥꯏ, ꯑꯅꯧꯕ ꯚꯣꯇꯔꯁꯤꯡꯅ ꯂꯥꯛꯇꯣꯏꯕ ꯏꯂꯦꯛꯁꯟ ꯐꯖꯅ ꯄꯥꯡꯊꯣꯛꯅꯕ ꯃꯁꯥ ꯃꯁꯥꯒꯤ IDꯁꯤꯡ ꯑꯅꯤꯔꯛ ꯊꯣꯛꯅ ꯆꯦꯛ ꯇꯧꯕꯤꯌꯨ꯫ ꯃꯁꯤꯒꯤ ꯃꯇꯥꯡꯗ ꯃꯤꯌꯥꯝꯒꯤ ꯃꯇꯦꯡ ꯄꯥꯡꯅꯕ DCꯒꯤ ꯏꯂꯦꯛꯁꯟ ꯑꯣꯐꯤꯁꯀꯤ ꯊꯣꯡ ꯆꯥꯎꯅ ꯍꯥꯡꯂ ꯂꯩꯔꯤ ꯍꯥꯏꯅ ꯍꯥꯏꯈꯤ꯫ ꯅꯦꯁꯅꯦꯜ ꯒꯔꯜ ꯆꯥꯏꯜ ꯗꯦ ꯄꯥꯡꯊꯣꯛꯅꯕꯒꯤ ꯁꯔꯨꯛ ꯑꯃ ꯑꯣꯏꯅ ADM Shri N ꯁꯣꯈꯣꯉꯥꯝ ꯕꯥꯏꯇꯦꯅ "Empower Every Girl, Build a Strong India" ꯍꯥꯏꯕ ꯊꯤꯝꯒꯤ ꯃꯈꯥꯗ ꯅꯨꯄꯤ ꯃꯆꯥ ꯃꯌꯥꯝꯒꯤ ꯔꯦꯂꯤ ꯑꯃ ꯑꯒꯥꯄꯦ ꯆꯤꯜꯗ꯭ꯔꯦꯟ ꯍꯣꯝ ꯐꯣꯔ ꯒꯔꯜꯁꯇꯒꯤ ꯕ꯭ꯔꯤꯒꯦꯗꯤꯌꯔ ꯊꯣꯃꯁ ꯒ꯭ꯔꯥꯎꯟ ꯐꯥꯎꯕ ꯈꯣꯡꯁꯥꯡꯈꯤ꯫ ꯔꯦꯂꯤ ꯑꯗꯨ ꯑꯒꯥꯄꯦ ꯆꯤꯜꯗ꯭ꯔꯦꯟ ꯍꯣꯝ ꯐꯣꯔ ꯒꯔꯜꯁꯇ ꯑꯃꯨꯛ ꯍꯜꯂꯛꯇꯨꯅ ꯃꯄꯨꯡ ꯑꯣꯏꯕ ꯊꯧꯔꯝ ꯄꯥꯡꯊꯣꯛꯇꯨꯅ ꯂꯣꯏꯁꯤꯟꯈꯤ꯫ ꯊꯧꯔꯝ ꯑꯗꯨ ꯗꯤꯁꯇ꯭ꯔꯤꯛ ꯑꯦꯗꯃꯤꯅꯤꯁꯇ꯭ꯔꯦꯁꯟꯅ ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠ ꯀꯥꯡꯄꯣꯛꯄꯤꯒ ꯈꯨꯠꯁꯝꯅꯔꯒ ꯄꯥꯡꯊꯣꯛꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯀꯥꯡꯄꯣꯛꯄꯤꯒ ꯗꯤꯁꯇ꯭ꯔꯤꯛ ꯁꯣꯁꯤꯌꯦꯜ ꯋꯦꯜꯐꯤꯌꯔ ꯑꯣꯐꯤꯁꯒ ꯈꯨꯠꯁꯝꯅꯗꯨꯅ Senior Citizens Welfare Awareness Program ꯀꯥꯡꯄꯣꯛꯄꯤ ꯖꯤꯂꯥꯒꯤ ꯀꯥꯡꯒꯨꯏ ꯈ꯭ꯔꯤꯁꯇꯤꯌꯟ ꯀꯣꯂꯦꯖꯗ ꯄꯥꯡꯊꯣꯛꯈ꯭ꯔꯦ꯫ ꯊꯧꯔꯝ ꯑꯁꯤ ꯑꯇꯜ ꯚꯥꯌꯨ ꯑꯚ꯭ꯌꯨꯗꯌ ꯌꯣꯖꯅꯥꯒꯤ ꯃꯈꯥꯗ ꯑꯍꯜ ꯑꯣꯏꯔꯕꯁꯤꯡꯒꯤ ꯌꯥꯏꯐꯅꯕ, ꯃꯈꯣꯏꯒꯤ ꯍꯛ ꯑꯃꯗꯤ ꯃꯈꯣꯏꯒꯤ ꯐꯪꯐꯝ ꯊꯣꯛꯄꯁꯤꯡꯒꯤ ꯃꯇꯥꯡꯗ ꯋꯥꯈꯜ ꯇꯥꯃꯤꯟꯅꯕꯒꯤꯗꯃꯛ ꯄꯥꯡꯊꯣꯛꯄꯅꯤ꯫ ꯁꯤꯅꯤꯌꯔ ꯁꯤꯇꯤꯖꯟ 60 ꯔꯣꯝꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯃꯦꯗꯤꯀꯦꯜ ꯀꯦꯝꯞ ꯑꯃꯁꯨ ꯄꯥꯡꯊꯣꯛꯈꯤ꯫ ꯊꯧꯔꯝ ꯑꯗꯨꯗ ꯗꯤꯁꯇ꯭ꯔꯤꯛ ꯑꯣꯐꯤꯁꯤꯌꯦꯜꯁꯤꯡ, ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯒꯤ ꯃꯤꯍꯨꯠ ꯀꯥꯡꯕꯨꯁꯤꯡ, ꯑꯣꯖꯥ, ꯃꯍꯩꯔꯣꯏ ꯑꯃꯗꯤ ꯑꯇꯩ ꯁ꯭ꯇꯦꯛꯍꯣꯜꯗꯔ ꯀꯌꯥꯅ ꯁꯔꯨꯛ ꯌꯥꯈꯤ꯫ ꯃꯅꯤꯄꯨꯔ ꯒꯚꯔꯟꯃꯦꯟꯠꯅ ꯁꯤꯅꯤꯌꯔ ꯁꯤꯇꯤꯖꯟꯁꯤꯡꯒꯤꯗꯃꯛ ꯌꯥꯏꯐꯅꯕ ꯄꯥꯏꯈꯠꯂꯤꯕ ꯈꯣꯡꯊꯥꯡ ꯑꯃꯗꯤ ꯃꯈꯣꯏꯕꯨ ꯅꯨꯡꯉꯥꯏꯅ ꯊꯝꯅꯕꯒꯤ ꯄꯥꯟꯗꯝ ꯑꯗꯨ ꯊꯧꯔꯝ ꯑꯁꯤꯗ ꯃꯌꯦꯛ ꯁꯦꯡꯅ ꯇꯥꯛꯂꯤ꯫ ꯀꯥꯡꯄꯣꯛꯄꯤꯒꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯗꯤ ꯏꯟꯇꯤꯒ꯭ꯔꯦꯇꯦꯗ ꯔꯨꯔꯦꯜ ꯃꯦꯅꯦꯖꯃꯦꯟꯠ ꯑꯦꯁꯣꯁꯤꯌꯦꯁꯟꯅ ꯆꯥꯏꯜ ꯃꯦꯔꯤꯖꯇꯒꯤ ꯉꯥꯛꯊꯣꯛꯅꯕ ꯑꯃꯗꯤ ꯆꯥꯏꯜ ꯔꯥꯏꯠ ꯍꯦꯟꯅ ꯄ꯭ꯔꯣꯃꯣꯠ ꯇꯧꯅꯕꯒꯤ ꯄꯥꯟꯗꯝꯗ ꯁ꯭ꯄꯦꯁꯦꯜ ꯑꯦꯋꯦꯔꯅꯦꯁ ꯗ꯭ꯔꯥꯏꯚ ꯑꯃ ꯊꯥ ꯑꯁꯤꯒꯤ ꯇꯥꯔꯤꯛ 2ꯗ ꯍꯧꯗꯣꯛꯈ꯭ꯔꯦ꯫ ꯆꯥꯏꯜ ꯄ꯭ꯔꯣꯇꯦꯛꯁꯟ ꯂꯣꯁꯤꯡ ꯃꯄꯨꯡ ꯐꯥꯅ ꯆꯠꯅꯍꯟꯅꯕꯒꯤ ꯄꯥꯟꯗꯝꯗ ꯖꯤꯂꯥ ꯑꯁꯤꯗ ꯄꯥꯏꯈꯠꯄ ꯊꯧꯔꯥꯡꯒꯤ ꯃꯅꯨꯡ ꯆꯟꯅ ꯄꯥꯏꯈꯠꯄ ꯑꯦꯋꯦꯔꯅꯦꯁ ꯗ꯭ꯔꯥꯏꯚ ꯑꯗꯨ ꯀꯥꯡꯄꯣꯛꯄꯤ ꯖꯤꯂꯥꯒꯤ ꯗꯤꯄꯨꯇꯤ ꯀꯃꯤꯁꯅꯔ ꯀꯝꯄ꯭ꯂꯦꯛꯁꯇꯒꯤ ꯍꯧꯗꯣꯛꯈꯤ꯫ ꯀꯦꯝꯄꯦꯟ ꯑꯁꯤ ꯖꯤꯂꯥ ꯑꯁꯤꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯀꯅꯤ꯫ ꯃꯁꯤꯅ ꯃꯤꯌꯥꯝꯗ ꯂꯤꯒꯦꯜꯒꯤ ꯑꯣꯏꯕ ꯄ꯭ꯔꯣꯚꯤꯖꯟꯁꯤꯡ, ꯆꯥꯏꯜ ꯄ꯭ꯔꯣꯇꯦꯛꯁꯟ ꯃꯦꯀꯥꯅꯤꯖꯝ ꯑꯃꯗꯤ ꯆꯥꯏꯜ ꯍꯦꯜꯞꯂꯥꯏꯟ ꯐꯦꯁꯤꯂꯤꯇꯤꯁꯤꯡꯒꯤ ꯃꯇꯥꯡꯗ ꯀꯥꯟꯅꯕ ꯐꯪꯍꯟꯒꯅꯤ꯫ ꯃꯁꯤꯗꯁꯨ ꯅꯠꯇꯅ ꯁꯔꯀꯥꯔꯅ ꯄꯤꯔꯤꯕ ꯁꯄꯣꯔꯠ ꯁꯔꯚꯤꯁꯁꯤꯡꯒꯤ ꯃꯇꯥꯡꯗꯁꯨ ꯀꯦꯝꯄꯦꯟ ꯑꯁꯤꯒꯤ ꯃꯇꯦꯡꯅ ꯃꯤꯌꯥꯝꯗ ꯈꯪꯍꯟꯒꯅꯤ꯫ ꯀꯦꯝꯄꯦꯟ ꯑꯁꯤꯒꯤ ꯑꯈꯟꯅꯕ ꯃꯤꯠꯌꯦꯡꯗꯤ Prohibition of Child Marriage Act, PCMA ꯑꯁꯤꯅ ꯑꯣꯏꯔꯤ꯫ ꯆꯥꯏꯜ ꯃꯦꯔꯤꯖꯗꯒꯤ ꯉꯥꯛꯊꯣꯛꯅꯕ ꯍꯣꯠꯅꯕ ꯃꯤꯌꯥꯝꯅꯁꯨ ꯑꯆꯧꯕ ꯊꯧꯗꯥꯡ ꯂꯧꯕꯤꯌꯨ ꯍꯥꯏꯅ ꯗꯤꯁꯇ꯭ꯔꯤꯛ ꯑꯦꯗꯃꯤꯅꯤꯁꯇ꯭ꯔꯦꯁꯟꯅ ꯃꯤꯌꯥꯝꯗ ꯑꯄꯤꯜ ꯇꯧꯈꯤ꯫ ꯁꯤꯚꯤꯛ ꯑꯦꯛꯁꯟ ꯄ꯭ꯔꯣꯒ꯭ꯔꯥꯝꯒꯤ ꯁꯔꯨꯛ ꯑꯃ ꯑꯣꯏꯅ 112 ꯕꯦꯇꯥꯂꯤꯌꯟ CRPFꯅ ꯁꯤꯟꯅꯗꯨꯅ ꯑꯣꯁꯤꯁ ꯀꯣꯂꯦꯖ ꯀꯥꯡꯄꯣꯛꯄꯤꯗ ꯁꯣꯂꯔ ꯂꯥꯏꯠ ꯑꯃꯁꯨꯡ ꯁꯤꯟꯇꯦꯛꯁ ꯌꯦꯟꯊꯣꯛꯈꯤ꯫